بسم الله الرحمن الرحيم. وتفقد الطير، اور جائزہ لیا پرندے کا۔ ꯑꯃꯁꯨꯡ ꯃꯍꯥꯛꯅ ꯖꯥꯏꯖꯥ ꯂꯧꯔꯝꯃꯤ, ꯌꯦꯡꯁꯤꯟ ꯊꯤꯖꯤꯜꯂꯝꯃꯤ꯫ فقال، اس نے کہا، تو اس نے کہا، ꯑꯃꯁꯨꯡ ꯃꯍꯥꯛꯅ ꯍꯥꯏꯔꯝꯃꯤ, ما لي لا أرى، کیا ہے میں نہیں دیکھتا، ꯑꯩꯅ ꯎꯕ ꯐꯪꯗꯦ, الهدهد، ꯍꯨꯗꯍꯨꯗꯄꯨ꯫ ꯇꯐꯁꯤꯔ, ꯍꯨꯗꯍꯨꯗ ꯍꯥꯏꯕꯁꯤ ꯎꯆꯦꯛ ꯑꯃꯅꯤ꯫ ꯎꯆꯦꯛ ꯑꯁꯤ ꯎꯗꯦ ꯍꯥꯏꯅ ꯀꯅꯥꯅꯣ ꯍꯥꯏꯔꯤꯕꯁꯦ? ꯍꯖꯔꯠ ꯁꯨꯂꯩꯃꯥꯟ ꯑꯂꯩꯍꯤꯁ ꯁꯂꯥꯇꯨ ꯋꯁꯁꯂꯥꯝꯅ ꯍꯥꯏꯈꯤ꯫ أم كان من الغائبين، کیا وہ غائب ہو جانے والوں میں سے ہیں؟ ꯃꯥꯁꯤ ꯃꯥꯡꯈ꯭ꯔꯕꯁꯤꯡꯒꯤ ꯃꯅꯨꯡꯗ ꯆꯜꯕ꯭ꯔꯥ? ꯃꯥꯡꯈ꯭ꯔꯕ ꯃꯁꯦ? ꯎꯆꯦꯛ ꯑꯁꯤ ꯎꯕ ꯐꯪꯗꯦ꯫ ꯑꯁꯤꯗꯒꯤ, ꯑꯥꯌꯠꯁꯤꯗꯒꯤ ꯃꯔꯨꯑꯣꯏꯕ ꯃꯁꯂꯥ ꯑꯃꯈꯛ ꯎꯂꯃꯥꯅ ꯃꯨꯁꯇꯝꯕꯠ ꯇꯧꯔꯦ꯫ وتفقد الطير، ꯃꯍꯥꯛꯅ ꯎꯆꯦꯛꯄꯨ ꯊꯤꯒꯠꯂꯝꯃꯤ ꯍꯥꯏꯕꯁꯤꯒꯤ ꯃꯔꯤ ꯂꯩꯅꯅ, ꯃꯗꯨꯗꯤ ꯂꯤꯗꯔ ꯑꯣꯏꯕꯅ ꯃꯥꯒꯤ ꯃꯈꯥꯗ ꯂꯩꯔꯤꯕꯁꯤꯡꯕꯨ ꯌꯦꯡꯁꯤꯟ ꯊꯤꯖꯤꯟꯕ, ꯑꯋꯥꯠꯄ ꯑꯁꯣꯏꯕ ꯀꯔꯤ ꯂꯩ ꯍꯥꯏꯕꯁꯦ, ꯀꯔꯤ ꯃꯊꯧ ꯇꯥꯏ ꯅꯠꯇ꯭ꯔꯒ ꯀꯔꯤ ꯑꯋꯥꯠꯄ ꯑꯁꯣꯏꯕ ꯂꯩ ꯍꯥꯏꯕꯒꯤ꯫ ꯑꯁꯨꯝ ꯍꯥꯏꯅ ꯎꯁꯇꯥꯗꯅ ꯃꯥꯒꯤ ꯁꯥꯒꯤꯔꯗ ꯁꯥꯇ꯭ꯔꯁꯤꯡꯒꯤ ꯑꯋꯥꯠꯄ ꯑꯁꯣꯏꯕ ꯆꯨꯝꯊꯣꯛꯅꯕ ꯍꯣꯠꯅꯕ, ꯌꯦꯡꯁꯤꯟ ꯊꯤꯖꯤꯟꯕ ꯃꯊꯧ ꯇꯥꯒꯅꯤ꯫ ꯑꯗꯨꯝ ꯍꯥꯏꯅ ꯏꯃꯨꯡ ꯃꯅꯨꯡꯒꯤ ꯑꯣꯏꯔꯁꯅꯨ ꯅꯠꯇ꯭ꯔꯒ ꯑꯗꯨꯒꯨꯝꯕ ꯃꯊꯛ ꯊꯣꯡꯕꯁꯤꯡꯅ ꯃꯈꯥ ꯊꯣꯡꯕꯕꯨ ꯌꯦꯡꯁꯤꯟ ꯊꯤꯖꯤꯟꯕ ꯑꯁꯤ ꯏꯁꯂꯥꯝꯒꯤ ꯄꯥꯎꯇꯥꯛꯅꯤ, ꯏꯁꯂꯥꯝꯒꯤ ꯇꯥꯂꯤꯝꯅ ꯇꯥꯛꯏꯁꯤꯅꯤ ꯍꯥꯏꯔꯤꯕ꯫ ꯑꯗꯨꯒꯤ ꯃꯇꯥꯡꯗ ꯂꯥꯛꯏ, ꯍꯖꯔꯠ ꯎꯃꯔ ꯔꯖꯤꯌꯜꯂꯥꯍꯨ ꯑꯟꯍꯨꯅ ꯑꯍꯤꯡ ꯆꯨꯞꯄ ꯆꯠꯂ ꯆꯠꯂꯒ ꯀꯗꯥꯏꯗ ꯀꯔꯤ ꯑꯁꯣꯏꯕ ꯂꯩ ꯅꯠꯇ꯭ꯔꯒ ꯀꯅꯥꯒꯤ ꯀꯔꯤ ꯑꯋꯥꯠꯄ ꯂꯩ ꯑꯁꯤ ꯊꯤꯔꯝꯃꯤ ꯁꯤꯅꯤ ꯍꯥꯏꯔꯤꯕ꯫ ꯍꯖꯔꯠ ꯎꯃꯔ ꯔꯖꯤꯌꯜꯂꯥꯍꯨ ꯑꯟꯍꯨꯒꯤ ꯋꯥꯐꯝ ꯑꯃꯁꯨ ꯂꯩ, ꯀꯔꯤꯒꯨꯝꯕ ꯐꯨꯔꯥꯠ ꯇꯨꯔꯦꯟꯒꯤ ꯃꯌꯥ ꯑꯁꯤꯗ, ꯍꯥꯏꯕꯗꯤ ꯇꯨꯔꯦꯟꯒꯤ ꯃꯌꯥꯗ, ꯍꯥꯏꯕꯗꯤ ꯂꯩꯔꯤꯕ ꯃꯐꯝꯁꯤꯡ ꯑꯗꯨꯗ ꯀꯔꯤꯒꯨꯝꯕ ꯀꯩ ꯑꯃꯅ ꯅꯠꯇ꯭ꯔꯒ ꯀꯔꯤꯒꯨꯝꯕ ꯖꯥꯅꯋꯥꯔ ꯑꯃꯅ ꯍꯥꯃꯦꯡ ꯑꯃꯕꯨ ꯁꯦꯒꯥꯏꯗꯅ ꯆꯥꯈꯤꯕ ꯇꯥꯔꯒꯗꯤ, ꯍꯥꯏꯕꯗꯤ ꯑꯗꯨ ꯑꯣꯏꯕ ꯇꯥꯔꯗꯤ ꯑꯗꯨꯒꯤ ꯍꯤꯁꯥꯕꯁꯨ ꯎꯃꯔꯗꯒꯤ ꯍꯪꯒꯅꯤ ꯁꯤꯅꯤ ꯍꯥꯏꯔꯤꯕ꯫ ꯑꯜꯂꯥꯍꯅ ꯑꯩꯈꯣꯏ ꯄꯨꯝꯅꯃꯛꯄꯨ ꯑꯩꯈꯣꯏꯒꯤ ꯏꯈꯥ ꯊꯪꯕꯁꯤꯡꯒꯤ ꯃꯊꯛꯇ ꯃꯤꯠꯌꯦꯡ ꯊꯝꯂꯒ ꯃꯈꯣꯏꯒꯤ ꯃꯊꯧ ꯇꯥꯕꯁꯤꯡ ꯄꯤꯅꯕ ꯑꯃꯁꯨꯡ ꯃꯈꯣꯏꯒꯤ ꯆꯨꯝꯊꯣꯛꯄ, ꯑꯋꯥꯠꯄ, ꯑꯁꯣꯏꯕ ꯃꯊꯧ ꯇꯥꯕ ꯇꯥꯔꯒꯗꯤ ꯑꯗꯨꯁꯨ ꯆꯨꯝꯊꯣꯛꯅꯕ ꯍꯣꯠꯅꯕꯁꯤꯡꯒꯤ ꯃꯅꯨꯡꯗ ꯆꯜꯍꯟꯕꯤꯕ ꯑꯣꯏꯁꯅꯨ꯫ ꯑꯥꯃꯤꯟ꯫